ꯍꯧꯖꯤꯛ ꯂꯩꯔꯤꯕ ꯃꯅꯤꯄꯨꯔꯒꯤ ꯅꯣꯡꯊꯣꯝꯕꯝ ꯕꯤꯔꯦꯟꯅ ꯂꯨꯆꯤꯡꯕ ꯂꯩꯉꯥꯛ ꯁꯧꯒꯠꯂꯔꯣꯏ ꯍꯥꯏꯅ ꯆꯦ ꯊꯣꯛꯂꯨꯕ ꯖꯅꯇꯥ ꯗꯣꯜ ꯌꯨꯅꯥꯏꯇꯦꯗ ꯃꯅꯤꯄꯨꯔ ꯌꯨꯅꯤꯠꯀꯤ ꯄ꯭ꯔꯁꯤꯗꯦꯟꯠ K.S.S. Biren JDU national ꯄꯥꯔꯇꯤꯅ ꯇꯥꯟꯊꯣꯛꯂꯛꯂꯦ ꯍꯥꯏꯔꯤ꯫ ꯉꯁꯤ ꯑꯉꯟꯕ ꯃꯇꯝꯗ JDU Manipur ꯌꯨꯅꯤꯠꯀꯤ ꯄ꯭ꯔꯁꯤꯗꯦꯟꯠ K.S.S. ꯕꯤꯔꯦꯟꯅ ꯆꯦ ꯑꯃ ꯊꯣꯛꯇꯨꯅ ꯃꯅꯤꯄꯨꯔꯒꯤ N. Biren ꯂꯨꯆꯤꯡꯕ ꯂꯩꯉꯥꯛ ꯁꯧꯒꯠꯂꯔꯣꯏ ꯍꯥꯏꯅ ꯃꯅꯤꯄꯨꯔꯒꯤ ꯒꯚꯔꯅꯔꯗ ꯊꯥꯖꯤꯟꯈꯤ꯫ ꯉꯁꯤ ꯑꯊꯦꯡꯕ ꯃꯇꯝꯗ JDUꯒꯤ ꯅꯦꯁꯅꯦꯜ ꯁ꯭ꯄꯣꯛꯁꯄꯔꯁꯟ ꯑꯣꯏꯔꯤꯕ ꯔꯥꯖꯤꯕ ꯔꯟꯖꯟ ꯄ꯭ꯔꯁꯥꯗꯅ JDU Manipur ꯌꯨꯅꯤꯠꯀꯤ ꯄ꯭ꯔꯁꯤꯗꯦꯟꯠꯅ ꯊꯣꯛꯂꯛꯂꯤꯕ ꯆꯦꯔꯣꯜ ꯑꯁꯤ ꯄꯥꯔꯇꯤꯒꯤ ꯂꯤꯗꯔꯁꯤꯡ ꯇꯥꯟꯅꯔꯝꯗꯦ꯫ JDUꯒꯤ ꯑꯣꯏꯅꯗꯤ NDA ꯂꯩꯉꯥꯛꯇ ꯁꯧꯒꯠꯂꯤꯕꯅꯤ꯫ ꯃꯅꯤꯄꯨꯔ ꯈꯛꯇ ꯅꯠꯇꯅ ꯕꯤꯍꯥꯔ ꯑꯃꯗꯤ ꯑꯇꯩ ꯁ꯭ꯇꯦꯠꯁꯤꯡꯗꯁꯨ ꯃꯈꯥ ꯇꯥꯅ NDA ꯂꯩꯉꯥꯛꯇ ꯁꯧꯒꯠꯈꯤꯒꯅꯤ꯫ ꯃꯔꯝ ꯑꯁꯤꯅ ꯃꯅꯤꯄꯨꯔ ꯌꯨꯅꯤꯠꯀꯤ ꯄ꯭ꯔꯁꯤꯗꯦꯟꯠ ꯑꯁꯤ ꯄꯥꯔꯇꯤꯗꯒꯤ ꯇꯥꯟꯊꯣꯛꯂꯦ ꯍꯥꯏꯅ ꯐꯣꯡꯗꯣꯔꯛꯈꯤ꯫ ꯄꯟꯕ ꯌꯥꯕꯗꯤ ꯉꯁꯤ N. Biren ꯂꯨꯆꯤꯡꯕ BJP ꯂꯩꯉꯥꯛꯇ JDU Manipur ꯌꯨꯅꯤꯠꯅ ꯁꯧꯒꯠꯄ ꯊꯣꯛꯂꯦ ꯍꯥꯏꯅ ꯆꯦꯔꯣꯜ ꯑꯃ ꯊꯣꯔꯛꯈꯤ꯫ JDU Manipur ꯌꯨꯅꯤꯠꯀꯤ ꯄ꯭ꯔꯁꯤꯗꯦꯟꯠ K.S.S. Biren ꯁꯤꯡꯍꯅ ꯑꯏꯕ ꯆꯦꯔꯣꯜ ꯑꯃ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯗ ꯄꯤꯁꯤꯟꯈꯤ꯫ ꯆꯦꯔꯣꯜ ꯑꯁꯤꯒꯤ ꯀꯣꯄꯤꯁꯤꯡ ꯃꯅꯤꯄꯨꯔ ꯑꯦꯁꯦꯝꯕ꯭ꯂꯤꯒꯤ ꯍꯥꯎꯁꯀꯤ ꯂꯤꯗꯔ ꯆꯤꯐ ꯃꯤꯅꯤꯁꯇꯔ N. Biren ꯑꯃꯁꯨꯡ ꯁ꯭ꯄꯤꯀꯔꯗꯁꯨ ꯄꯤꯁꯤꯟꯈꯤ꯫ ꯆꯦꯔꯣꯜ ꯑꯁꯤꯒꯤ ꯃꯇꯨꯡ ꯏꯟꯅ 2022ꯒꯤ ꯃꯅꯤꯄꯨꯔ ꯑꯦꯁꯦꯝꯕ꯭ꯂꯤꯒꯤ ꯏꯂꯦꯛꯁꯟꯗ ꯄꯥꯔꯇꯤ ꯑꯁꯤꯗꯒꯤ MLA ꯇꯔꯨꯛ ꯄꯨꯊꯣꯛꯄ ꯉꯝꯈꯤ, ꯑꯗꯨꯕꯨ MLA Abdul ꯅꯔꯁꯤ ꯅꯠꯇꯅ ꯑꯇꯩ MLA ꯃꯉꯥꯗꯤ BJPꯗ ꯆꯣꯡꯁꯤꯟꯈꯤ꯫ ꯃꯁꯤꯅ ꯃꯔꯝ ꯑꯣꯏꯗꯨꯅ ꯏꯟꯗꯤꯌꯟ ꯀꯟꯁꯇꯤꯇ꯭ꯌꯨꯁꯟꯒꯤ 10th ꯁꯦꯗꯨꯜꯒꯤ ꯃꯈꯥꯗ ꯑꯦꯟꯇꯤ ꯗꯤꯐꯦꯛꯁꯟ ꯃꯥꯌꯣꯛꯅꯗꯨꯅ ꯁ꯭ꯄꯤꯀꯔꯒꯤ ꯇ꯭ꯔꯤꯕ꯭ꯌꯨꯅꯦꯜꯗ ꯃꯈꯣꯏꯒꯤ ꯋꯥꯌꯦꯜ ꯄꯟꯗꯨꯅ ꯂꯩꯔꯤ꯫ ꯑꯃꯔꯣꯝꯗ ꯑꯦꯁꯦꯝꯕ꯭ꯂꯤ ꯃꯤꯐꯝꯗꯁꯨ MLA Abdul ꯅꯁꯤꯔꯒꯤ ꯐꯝꯐꯝ ꯑꯁꯤ ꯑꯣꯄꯣꯖꯤꯁꯟ ꯕꯦꯟꯆꯇ ꯊꯝꯂꯤ꯫ JDUꯅ ꯏꯟꯗꯤꯌꯥ ꯕ꯭ꯂꯣꯛꯀꯤ ꯃꯄꯥꯡ ꯑꯣꯏꯈꯤꯕꯗꯒꯤ BJPꯒꯤ ꯁ꯭ꯇꯦꯠ ꯂꯩꯉꯥꯛ ꯑꯁꯤꯗ ꯁꯧꯒꯠꯄ ꯇꯣꯛꯂꯦ ꯑꯃꯗꯤ MLA Abdul ꯅꯁꯤꯔꯒꯤ ꯁꯤꯠꯁꯨ ꯑꯣꯄꯣꯖꯤꯁꯟ MLA ꯑꯃ ꯑꯣꯏꯅ ꯍꯥꯎꯁꯇ ꯇ꯭ꯔꯤꯠ ꯇꯧꯒꯗꯕꯅꯤ ꯍꯥꯏꯅ ꯆꯦꯔꯣꯜ ꯑꯗꯨꯗ ꯄꯜꯂꯛꯈꯤꯕꯅꯤ꯫ ये पूरी तरह से भ्रामक और बेबुनियाद खबर है। पार्टी ने इसका संज्ञान लिया है और मणिपुर इकाई के अध्यक्ष को उनके पद से मुक्त कर दिया गया है। हमारा एनडीए को समर्थन था और मणिपुर की एनडीए सरकार को समर्थन आगे भी जारी रहेगा। सबसे पहली बात तो यह है कि मणिपुर के इकाई की ओर से केंद्रीय नेतृत्व से कोई संपर्क नहीं किया गया था, विश्वास में लिया नहीं गया था। एकतरफा अध्यक्ष ने अपनी ओर से ये पत्र लिखा है और इसे गंभीर अनुशासनहीनता मानते हुए उनके खिलाफ कार्रवाई की गई है, उनको पार्टी के अध्यक्ष पद से मुक्त कर दिया गया है। कोई इकाई इतना महत्वपूर्ण निर्णय ले ही नहीं सकती है। अगर उन्होंने ये लिया तो पार्टी ने जो अनुशासन के मानदंड बनाए हैं, उसके विरुद्ध ये आचरण पार्टी ने समझा है और इसीलिए उन्हें तत्काल पद से मुक्त करने का फैसला लिया गया। पूरी मजबूती के साथ एनडीए के साथ हैं और मणिपुर के स्थायित्व, उनके विकास और वहां की जनता की सेवा में तत्पर वहां की इकाई रहेगी।